ꯑꯩꯈꯣꯏ ꯍꯧꯖꯤꯛ ꯉꯁꯤ ꯂꯥꯛꯏꯕꯁꯤ ꯑꯦꯝ ꯁꯦꯅꯤꯇꯔꯤ, ꯎꯔꯤꯄꯣꯛ ꯄꯣꯂꯦꯝ ꯂꯩꯀꯥꯏꯗ ꯑꯩꯈꯣꯏ ꯅꯧꯅ ꯍꯥꯡꯗꯣꯛꯄ ꯑꯩꯈꯣꯏꯒꯤ ꯂꯤꯁꯤꯄ꯭ꯔꯤꯌꯥꯕꯨ ꯌꯥꯝ ꯅꯨꯡꯁꯤꯖꯕ ꯍꯥꯏꯕ ꯇꯥꯔꯦ, ꯃꯥꯒꯤ ꯑꯪꯀꯜ ꯕꯕ꯭ꯂꯨꯒꯤ ꯗꯨꯀꯥꯟ, ꯃꯥꯒꯤ ꯁꯨꯝ ꯄꯨꯔꯥ ꯂꯣꯏꯁꯤꯟꯕꯗꯤ ꯂꯣꯏꯕ ꯅꯠꯇ꯭ꯔꯤ, ꯑꯗꯨꯕꯨ ꯌꯨꯝꯒ ꯅꯛꯅꯕ ꯃꯐꯝꯁꯨ ꯑꯣꯏꯕ, ꯑꯗ ꯃꯥꯒꯤ ꯁꯨꯝ ꯄꯣꯠ ꯆꯩ ꯈꯔ ꯍꯥꯏꯕ ꯇꯥꯔꯦ꯫ ꯑꯗꯨ ꯑꯦꯝ ꯁꯦꯅꯤꯇꯔꯤ ꯎꯔꯤꯄꯣꯛ ꯄꯣꯂꯦꯝ ꯂꯩꯀꯥꯏꯒꯤ ꯃꯣꯏꯒꯤ 4th ꯑꯦꯅꯤꯚꯔꯁꯔꯤꯒꯤ ꯉꯁꯤ ꯑꯣꯄꯅꯤꯡ꯫ ꯁꯤꯗ ꯅꯧꯅ ꯕ꯭ꯔꯥꯟꯆ ꯍꯥꯡꯕꯅꯦ꯫ ꯅꯧꯅ ꯕ꯭ꯔꯥꯟꯆ ꯍꯥꯡꯕꯅꯦꯀꯣ, ꯑꯅꯧꯕ꯫ ꯑꯪꯀꯜ ꯕꯕ꯭ꯂꯨꯒꯤ꯫ ꯑꯪꯀꯜ ꯕꯕ꯭ꯂꯨꯒꯤ꯫ ꯃꯥꯏ ꯄꯣꯠ ꯆꯩ ꯃꯌꯥꯝꯁꯦ ꯌꯦꯡꯁꯦ꯫ ꯃꯥꯗꯤ ꯄꯣꯠ ꯐꯖꯅꯗꯤ ꯂꯩꯔꯦ, ꯃꯔꯥꯡ ꯀꯥꯏꯅ ꯃꯌꯥꯝ꯫ ꯀꯩꯅꯣ, ꯑꯩꯈꯣꯏꯅ ꯐꯖꯅ ꯃꯥꯏꯁꯦ, ꯁꯤ ꯒ꯭ꯂꯥꯁ ꯅꯨꯡ ꯃꯌꯥꯝ ꯂꯥꯛꯈꯤꯅꯤꯀꯣ ꯃꯌꯥꯝ꯫ ꯑꯩꯈꯣꯏꯒꯤ ꯃꯃꯥꯡ ꯈꯤꯇꯪ ꯁꯦꯝꯗꯣꯔꯛꯈꯤꯅꯤ ꯃꯃꯥꯡꯁꯦ ꯈꯔ꯫ ꯍꯧꯖꯤꯛꯀꯤꯗꯤ ꯍꯥꯏꯇꯥꯔꯦ, ꯅꯪꯅꯕ ꯑꯩꯈꯣꯏꯒꯤ ꯂꯤꯁꯤꯄ꯭ꯔꯤꯌꯥꯁꯦ ꯍꯌꯦꯡ ꯆꯠꯈꯤꯒꯗꯧꯔꯤꯅ ꯅꯪꯅꯕꯁꯦ ꯍꯣꯕꯦ ꯍꯣꯕꯦ ꯇꯧꯔꯦ꯫ ꯑꯗꯨꯏꯁꯨ ꯃꯥꯒꯤ ꯄꯣꯠ ꯆꯩꯁꯤꯡꯁꯦ ꯃꯔꯥꯡ ꯀꯥꯏꯅ ꯃꯌꯥꯝꯁꯦ ꯂꯣꯏ ꯂꯩꯔꯦ ꯄꯩꯔꯒꯀꯣ꯫ ꯃꯌꯥꯝꯒꯤ ꯄꯣꯠꯁꯦ, ꯃꯅꯨꯡ ꯃꯩ ꯀꯩꯁꯨ ꯀꯥꯏꯗꯦ꯫ ꯑꯗꯣ ꯃꯅꯨꯡ ꯑꯁꯨꯝ ꯌꯦꯡꯃꯤꯟꯅꯔꯁꯤ ꯁꯨꯝ ꯃꯈꯜ ꯈꯨꯗꯤꯡꯒꯤ ꯂꯣꯏꯅ ꯈꯨꯗꯤꯡꯃꯛꯀꯤ ꯁꯦꯅꯤꯇꯔꯤ ꯑꯥꯏꯇꯦꯝꯁ ꯍꯥꯏꯇꯥꯔꯦ, ꯏꯟꯇꯦꯔꯤꯌꯔ ꯗꯤꯖꯥꯏꯅꯤꯡꯒꯤ ꯒ꯭ꯔꯦꯅꯥꯏꯠ ꯑꯣꯏꯔꯣ, ꯃꯥꯔꯕꯜ ꯑꯣꯏꯔꯣ, ꯇꯥꯏꯜꯁ ꯑꯣꯏꯔꯣ, ꯃꯌꯥꯝ ꯂꯣꯏ ꯐꯪꯉꯦꯀꯣ ꯃꯥꯏꯁꯤꯗ꯫ ꯑꯩꯈꯣꯏꯒꯤ ꯏꯅꯥꯎꯁꯤꯒꯤ ꯁꯨꯝ ꯁꯞꯄꯣꯔꯠ ꯇꯧꯕ ꯑꯣꯏꯅ ꯑꯩꯅꯁꯨ ꯍꯥꯏꯇꯥꯔꯦ ꯂꯥꯛꯄꯅꯦ꯫ ꯃꯥꯏ ꯄꯣꯠ ꯆꯩꯁꯦ ꯌꯥꯝ ꯃꯔꯥꯡ ꯀꯥꯏꯅꯁꯨ ꯄꯩꯔꯒ ꯂꯩꯔꯦ꯫ ꯃꯥꯏ ꯒꯣꯗꯥꯎꯟ ꯑꯁꯣꯝꯗ ꯃꯌꯥꯝ ꯂꯩꯔꯤꯀꯣ, ꯑꯆꯧ ꯑꯆꯧꯕ꯫ ꯑꯗꯣ ꯃꯥꯁꯨ ꯖꯁ ꯁ꯭ꯇꯥꯔꯠ ꯇꯧꯕꯗ ꯉꯥꯏꯔꯤ, ꯍꯥꯡꯗꯣꯛꯄꯗ ꯉꯥꯏꯔꯤ ꯍꯥꯏꯗꯤ ꯉꯁꯤ ꯑꯍꯥꯟꯕꯅꯤ꯫ ꯃꯥꯒꯤ ꯏꯕꯨꯡꯁꯨ ꯂꯩꯈꯤꯗ꯭ꯔꯦ, ꯃꯥꯒꯤ ꯃꯕꯨꯡ ꯍꯥꯏꯇꯥꯔꯦ, ꯃꯥꯒꯤ ꯃꯌꯥꯝꯕ ꯍꯥꯏꯇꯥꯔꯦꯀꯣ, ꯃꯌꯥꯝꯕꯅ ꯇꯧꯒꯦꯅ ꯈꯟꯖꯔꯝꯕ ꯗꯨꯀꯥꯟ ꯑꯃꯅꯤ꯫ ꯃꯅꯥꯎꯄꯥꯅ ꯑꯃꯨꯛ ꯐꯥꯎꯅꯍꯟꯕꯅꯤ ꯍꯥꯏꯕ ꯇꯥꯔꯦ꯫ ꯃꯌꯥꯝꯅꯁꯨ ꯁꯤꯒꯤ ꯃꯣꯕꯥꯏꯜ ꯅꯝꯕꯔꯁꯤꯗ ꯑꯗꯨꯝ ꯀꯟꯇꯦꯛ ꯇꯧꯕꯤꯕ ꯌꯥꯏꯀꯣ꯫ ꯃꯣꯕꯥꯏꯜ ꯅꯝꯕꯔ ꯍꯥꯞꯆꯒꯦ꯫ ꯁꯤ ꯃꯣꯕꯥꯏꯜ ꯅꯝꯕꯔꯁꯤꯗ ꯑꯦꯝ ꯁꯦꯅꯤꯇꯔꯤꯒꯤ ꯑꯦꯅꯤ ꯌꯨꯝꯒꯤ ꯍꯥꯏꯇꯥꯔꯦ, ꯕꯥꯠꯔꯨꯝ ꯑꯥꯏꯇꯦꯝꯁꯤꯡ, ꯃꯔꯨꯑꯣꯏꯅ ꯇꯥꯏꯜꯁ, ꯃꯥꯔꯕꯜꯁ ꯃꯌꯥꯝ ꯂꯣꯏꯅ ꯃꯈꯜ ꯁꯨꯅ ꯐꯪꯉꯦ꯫ ꯑꯦꯗ꯭ꯔꯦꯁꯅ ꯑꯃꯨꯛꯀ ꯎꯔꯤꯄꯣꯛ ꯄꯣꯂꯦꯝ ꯂꯩꯀꯥꯏ, ꯑꯣꯄꯣꯖꯤꯠ ICICI bank. ꯑꯩꯈꯣꯏ ꯁꯤꯒꯤ ꯍꯦꯛ ꯑꯣꯄꯣꯖꯤꯠꯇ ICICI bank ꯑꯃ ꯂꯩꯀꯣ, ICICI bank ꯑꯃ꯫ ꯎꯔꯤꯄꯣꯛꯀꯤ ꯑꯩꯈꯣꯏꯒꯤ ꯐ꯭ꯂꯥꯏꯑꯣꯚꯔ ꯕ꯭ꯔꯤꯖ ꯂꯥꯟꯊꯣꯛꯑꯒ ꯆꯨꯝꯅ ꯂꯥꯛꯄꯤꯔꯅꯤꯀꯣ, DC ꯇꯥꯕ ꯂꯝꯕꯤꯗꯨꯗ, ꯏꯝꯐꯥꯜ ꯋꯦꯁꯀꯤ DC꯫ ꯑꯗꯨꯕꯨ ꯁꯤꯅ ꯍꯦꯛ ꯎꯔꯤꯄꯣꯛ ꯔꯣꯗ ꯍꯥꯏꯇꯥꯔꯦ, ꯀꯥꯡꯆꯨꯞ ꯔꯣꯗꯁꯤꯗ ꯐ꯭ꯂꯥꯏꯑꯣꯚꯔ ꯕ꯭ꯔꯤꯖꯇꯒꯤ ꯍꯦꯛ ꯍꯥꯏꯊꯕꯒ ꯌꯥꯝ ꯅꯛꯄꯅꯤꯀꯣ ꯏꯝꯐꯥꯜ ꯁꯤꯇꯤꯗꯩꯁꯨ꯫ ICICI ꯕꯦꯡꯛꯀꯤ ꯑꯣꯄꯣꯖꯤꯠꯇ ꯂꯩꯔꯦ AM sanitary. ꯉꯁꯤ ꯖꯁ ꯃꯃꯤꯡꯒꯤ ꯍꯥꯏꯇꯥꯔꯦ, ꯁꯨꯝ ꯑꯣꯄꯟ ꯑꯣꯐꯤꯁꯤꯌꯦꯜ ꯏꯅꯣꯒ꯭ꯔꯦꯁꯟ ꯇꯧꯖꯕ ꯈꯛꯇꯅꯤ꯫ ꯃꯥꯏ ꯁꯦꯝꯕ ꯁꯥꯕꯁꯦ ꯄꯨꯔꯥ ꯂꯣꯏꯕ ꯅꯠꯇꯦ꯫ ꯑꯇꯩ ꯁꯤ ꯃꯌꯥꯝ ꯑꯃ, ꯀꯅꯥꯅꯣ? ꯃꯌꯥꯝ ꯉꯁꯥꯏ ꯃꯩ ꯃꯝꯕꯗꯣ ꯁꯤꯗ ꯑꯃꯨꯛ ꯃꯩ ꯉꯥꯜꯂꯦ꯫ ꯃꯥꯏꯁꯦ ꯄꯨꯔꯥ ꯀꯝꯄ꯭ꯂꯤꯁꯟ ꯅꯠꯇꯦꯀꯣ, ꯖꯁ 50% ꯄ꯭ꯔꯤꯄꯦꯔꯦꯁꯟ꯫ ꯂꯤꯁꯤꯕꯥꯏ ꯍꯌꯦꯡ ꯆꯠꯀꯅꯤ ꯍꯥꯏꯕꯗꯨꯗ ꯑꯌꯥꯝꯕ ꯃꯥꯒꯤ ꯒꯣꯗꯥꯎꯟꯁꯨ ꯂꯩꯔꯤꯀꯣ꯫ ꯁꯤꯗ ꯖꯁ ꯗꯤꯁꯄ꯭ꯂꯦꯒꯤ ꯁꯨꯝ ꯖꯒꯥ ꯆꯟꯅꯗꯕꯩ ꯈꯔꯁꯨ ꯊꯝꯕ ꯍꯥꯏꯇꯥꯔꯦ꯫ ꯃꯌꯥꯝ ꯁꯦꯔꯥꯃꯤꯛ ꯑꯥꯏꯇꯦꯝꯁ ꯂꯣꯏ ꯐꯪꯒꯅꯤ ꯁꯤꯗꯩꯗ, ꯏꯄꯣꯛꯁꯤ ꯒ꯭ꯔꯥꯎꯠ, ꯐꯤꯛꯁꯣꯔꯥꯒꯤꯀꯣ꯫ ꯇꯥꯏꯜ ꯑꯅꯤ ꯀꯥꯔꯛꯇꯒ ꯑꯩꯈꯣꯏꯅꯒ ꯋꯥꯏꯠ ꯁꯤꯃꯦꯟꯒ ꯅꯞꯄꯒꯤ ꯑꯗꯨꯒꯤ ꯇꯥꯏꯞꯇ ꯍꯥꯏꯇꯥꯔꯦ꯫ ꯃꯁꯥꯒꯤ ꯑꯣꯔꯤꯖꯤꯅꯦꯜ ꯂꯣꯏꯅ ꯂꯥꯛꯏꯀꯣ꯫ ꯁꯤ ꯔꯨꯁꯤꯌꯥꯅꯆꯤꯡꯕ ꯑꯗꯨꯝꯕ ꯗꯤꯐ꯭ꯔꯦꯟ ꯀꯟꯇ꯭ꯔꯤꯁꯇꯒꯤ ꯂꯣꯏꯅ ꯏꯝꯄꯣꯔꯠ ꯇꯧꯔꯛꯄꯁꯨ ꯌꯥꯎꯔꯦ꯫ ꯑꯌꯥꯝꯕ ꯒꯨꯖꯔꯥꯠ ꯂꯣꯝꯗꯒꯤ ꯂꯥꯛꯑꯦ ꯍꯥꯏꯌꯦ ꯑꯩꯈꯣꯏꯒꯤ꯫ ꯑꯗꯨꯒ ꯃꯥꯒꯤ ꯄ꯭ꯔꯗꯛꯁꯦ, ꯇꯥꯏꯜꯁꯤꯡꯁꯦ ꯁꯥꯏꯖꯁꯦ ꯗꯤꯐ꯭ꯔꯦꯟ ꯚꯦꯔꯥꯏꯇꯤ ꯁꯥꯏꯖ ꯂꯩꯔꯦ꯫ ꯁꯤꯗꯩ ꯍꯦꯟꯅ ꯆꯥꯎꯕꯁꯨ ꯂꯩ ꯍꯥꯏꯀꯣ꯫ ꯑꯗꯨ ꯁ꯭ꯇꯥꯔꯇꯤꯡ ꯔꯦꯟꯖꯁꯦ 140, 145 ꯁ꯭ꯋꯥꯏꯗꯩ ꯍꯧꯔꯒ ꯑꯗꯨꯝ 500, 1000 ꯔꯦꯟꯖ ꯐꯥꯎ ꯑꯗꯨꯝ ꯇꯥꯏꯜꯁꯦ ꯗꯤꯐ꯭ꯔꯦꯟ ꯀ꯭ꯋꯥꯂꯤꯇꯤꯗ ꯃꯥꯏ ꯁꯥꯏꯖꯇ ꯗꯤꯄꯦꯟꯁꯨ ꯇꯧꯔꯦ꯫ ꯑꯗꯩ ꯏꯪꯂꯤꯁꯀꯤ ꯀꯣꯃꯨꯠ ꯑꯣꯏꯒꯦꯔꯥ, ꯑꯩꯈꯣꯏ ꯏꯟꯗꯤꯌꯟ ꯇꯣꯏꯂꯦꯠ ꯑꯣꯏꯒꯦꯔꯥ, ꯂꯣꯏ ꯂꯩꯔꯦ꯫ ꯑꯗꯒꯤ ꯑꯩꯈꯣꯏꯒꯤ ꯑꯇꯣꯞꯄ ꯑꯩꯈꯣꯏ ꯕꯥꯠꯔꯨꯝ ꯑꯥꯏꯇꯦꯝ, ꯁꯦꯅꯤꯇꯔꯤ ꯑꯥꯏꯇꯦꯝꯁꯤꯡꯁꯦ ꯂꯣꯏ ꯃꯈꯜ ꯁꯨꯅ ꯂꯩꯔꯅꯤꯀꯣ ꯃꯌꯥꯝ꯫ ꯁꯤꯒꯤ ꯋꯨꯗꯁꯨ ꯂꯩꯕ꯭ꯔꯥ ꯁꯤꯒꯤꯁꯦ? ꯋꯨꯗꯀꯤ ꯅꯠꯇꯦ, ꯁꯤꯅ ꯀꯩꯅꯣꯅꯦ, ꯑꯩꯈꯣꯏꯒꯤ ꯋꯨꯗ ꯂꯨꯛꯁ, ꯑꯅꯧꯕ ꯗꯤꯖꯥꯏꯟꯗ ꯍꯥꯏꯇꯥꯔꯦ꯫ ꯃꯤꯅ ꯊꯥꯅꯕꯒꯤ ꯁꯥꯏꯖꯁꯦ 8 ꯏꯟꯇꯨ ꯏꯟꯆꯤ 8 ꯄꯥꯛꯑꯒ ꯁꯥꯡꯕꯁꯦ ꯐꯤꯠ 4 ꯁꯥꯡꯕꯒꯤ ꯁꯥꯏꯖ ꯑꯃ ꯂꯩꯌꯦꯕ꯫ ꯑꯗꯨ ꯅꯠꯇꯕꯤꯗ ꯁꯤꯅ ꯑꯃꯨꯛ ꯈꯤꯇꯪ ꯄꯤꯛꯁꯜꯂꯛꯑꯒ ꯐꯤꯠ 3 ꯁꯥꯡꯕ, ꯑꯗꯨꯒ ꯏꯟꯆꯤ 6 ꯄꯥꯛꯄꯒꯤ ꯁꯥꯏꯖ ꯍꯥꯏꯇꯥꯔꯦ꯫ ꯁꯤꯁꯤꯅ ꯁꯨꯝꯕꯁꯦ ꯀꯌꯥꯃꯨꯛꯀ ꯆꯤꯡꯉꯦ ꯅꯣꯏꯁꯦ? 100ꯀ 20, 30 ꯁꯨꯃꯥꯏꯅ ꯂꯩ꯫ ꯂꯩꯌꯦꯕ꯫ ꯁꯤꯒꯨꯝꯕꯁꯤꯅ꯫ ꯑꯣ꯫ ꯄꯔ ꯄꯤꯁꯇꯀꯣ? Per piece. ꯑꯗꯨꯝ ꯃꯔꯥꯡ ꯀꯥꯏꯅ ꯂꯣꯏ ꯁ꯭ꯇꯣꯛꯇ ꯑꯗꯨꯝ ꯐꯪꯒꯗ꯭ꯔꯥ ꯁꯤ ꯁꯨꯝꯕꯁꯦ? ꯑꯗꯨꯝ ꯐꯪꯅꯤ꯫ ꯁ꯭ꯇꯣꯛꯀꯤꯗꯤ ꯑꯗꯨꯝ꯫ ꯑꯗꯒꯤ ꯁꯥꯏꯖꯇꯤ ꯁꯤ ꯅꯣꯏꯁꯦ ꯑꯗꯨꯝ ꯑꯣꯐꯤꯁ ꯁꯄ꯭ꯂꯥꯏ ꯀꯔꯤ ꯀꯔꯥ ꯑꯗꯨꯝ ꯅꯣꯏ ꯀꯟꯇ꯭ꯔꯦꯛꯇꯔ, ꯊꯤꯀꯥꯗꯥꯔ ꯂꯣꯏꯅ ꯁꯄ꯭ꯂꯥꯏ ꯇꯧꯋꯦꯀꯣ ꯃꯌꯥꯝ? ꯂꯣꯏꯅꯃꯛ ꯁꯄ꯭ꯂꯥꯏ ꯇꯧꯋꯦ꯫ ꯃꯌꯥꯝ ꯌꯥꯝ ꯄꯨꯛꯆꯦꯜ ꯆꯥꯎꯕ ꯏꯅꯥꯎꯅꯦ ꯍꯥꯏꯕ ꯇꯥꯔꯦ ꯕꯕ꯭ꯂꯨ꯫ ꯃꯍꯥꯛꯅ ꯖꯁ ꯃꯥꯒꯤ ꯃꯌꯥꯝꯕ ꯍꯥꯏꯇꯥꯔꯦ, ꯅꯨꯡꯉꯥꯏꯇꯕ ꯊꯧꯗꯣꯛ ꯑꯃꯗ ꯂꯩꯈꯤꯗ꯭ꯔꯦ꯫ ꯃꯥꯅ ꯁꯨꯝ ꯃꯪꯖꯔꯝꯕ ꯃꯥꯒꯤ ꯕꯤꯖꯤꯅꯦꯁ ꯇꯧꯖꯒꯦ ꯀꯥꯏꯅ ꯈꯟꯖꯕ, ꯃꯥꯗꯤ ꯌꯥꯝ ꯍꯩꯕꯗꯤ ꯅꯠꯇꯦ, ꯈꯪꯕꯁꯨ ꯅꯠꯇꯦ, ꯑꯗꯨꯕꯨ ꯃꯌꯥꯝꯕꯒꯤ ꯂꯥꯏꯟꯗ ꯁꯨꯝ ꯆꯠꯂꯕꯅꯤꯅ ꯍꯧꯖꯤꯛ ꯈꯪꯗ ꯌꯥꯔꯛꯇꯕꯅꯤꯅ ꯈꯪꯉꯦ꯫ ꯃꯥꯁꯨ ꯍꯣꯠꯅꯖꯔꯒ ꯍꯥꯏꯇꯥꯔꯦ, ꯌꯥꯝ ꯄꯤꯛꯅ ꯗꯨꯀꯥꯟꯁꯤꯗ ꯍꯣꯠꯅꯖꯕꯅꯤ꯫ ꯑꯗꯣ ꯂꯝꯗꯝꯁꯤꯗ ꯊꯣꯛꯏꯕ ꯂꯥꯟ ꯅꯨꯡ ꯃꯌꯥꯝꯁꯤꯅꯁꯨ, ꯀꯣꯚꯤꯗꯅ ꯃꯔꯝ ꯑꯣꯏꯔꯒ ꯌꯥꯝ ꯀꯨꯏꯅꯁꯨ ꯃꯣꯏꯁꯨ ꯍꯥꯡꯕ ꯉꯝꯗꯅ ꯂꯩꯔꯦ꯫ ꯑꯗꯣ ꯉꯁꯤꯁꯦ ꯁꯨꯝ ꯅꯨꯃꯤꯠ ꯑꯐꯕ ꯑꯃ ꯂꯧꯔꯒ ꯍꯥꯏꯕ ꯇꯥꯔꯦ, ꯍꯥꯡꯗꯣꯛꯆꯅꯤ꯫ ꯃꯌꯥꯝ ꯃꯈꯜ ꯗꯤꯐ꯭ꯔꯦꯟ ꯀꯂꯔ ꯁꯥꯏꯖ ꯃꯌꯥꯝ ꯇꯥꯏꯜꯁ ꯅꯨꯡ ꯂꯣꯏ ꯐꯪꯉꯅꯤ꯫ ꯃꯌꯥꯝ ꯗꯤꯐ꯭ꯔꯦꯟ ꯀꯂꯔꯁꯦ ꯃꯌꯥꯝ ꯃꯈꯥꯗꯁꯨ ꯁꯦꯝꯄꯜ ꯈꯔꯁꯨ ꯑꯗꯨꯝ ꯊꯥꯔꯤꯀꯣ ꯃꯌꯥꯝ꯫ ꯑꯗꯣ ꯕꯕ꯭ꯂꯨ, ꯑꯦꯝ ꯁꯦꯅꯤꯇꯔꯤꯁꯦ, ꯑꯦꯝ ꯍꯥꯏꯁꯦ ꯀꯩ ꯍꯥꯏꯅꯣ ꯑꯝꯇ ꯍꯥꯏꯕꯤꯔꯣꯅꯦ꯫ ꯑꯦꯝꯁꯦ ꯕꯕꯥꯒꯤ ꯃꯤꯡ ꯂꯧꯔꯒ ꯑꯍꯥꯟꯕꯗ ꯒ꯭ꯔꯦꯅꯥꯏꯠꯀꯤꯗꯩ ꯍꯥꯟꯅ ꯍꯧꯔꯦ꯫ ꯁꯤ ꯍꯧꯔꯛꯄꯁꯦ ꯑꯃꯔꯖꯤꯠ ꯒ꯭ꯔꯦꯅꯥꯏꯠ ꯍꯥꯎꯁ ꯍꯥꯏꯅ ꯍꯥꯟꯅ ꯇꯧꯔꯝꯃꯦꯕ꯫ ꯑꯗꯨꯗꯒꯤ ꯈꯤꯇꯪ ꯁꯥꯡꯕꯅꯤꯅ ꯃꯤꯡꯗꯣ ꯄꯟꯕꯗ ꯑꯩꯈꯣꯏꯅ ꯁꯨꯝ, ꯑꯩꯅ ꯑꯃꯔꯖꯤꯠ ꯄꯥꯏꯁꯅꯥꯝꯁꯦ AM sanitary ꯍꯥꯏꯅ ꯀꯩꯅꯣ ꯑꯃ ꯊꯣꯛꯂꯛꯄꯅꯦꯕ, ꯕꯕꯥꯒꯤ ꯃꯤꯡꯗꯣ ꯑꯣꯏꯅ ꯇꯧꯕ꯫ ꯑꯣ꯫ ꯃꯔꯨꯑꯣꯏꯅ ꯅꯣꯏꯅ ꯇꯧꯔꯤꯕ ꯄꯣꯠ ꯄ꯭ꯔꯗꯛꯁꯤꯡꯁꯦ ꯀꯩ ꯀꯩ ꯄ꯭ꯔꯗꯛꯇ ꯑꯣꯏꯗꯣꯏꯅꯣ? ꯄ꯭ꯔꯗꯛꯁꯦ ꯑꯩꯒꯤꯗ ꯂꯩꯔꯤꯁꯦ ꯑꯗꯨꯝ ꯁꯦꯔꯥꯃꯤꯛ ꯑꯥꯏꯇꯦꯝꯀꯣ, ꯇꯥꯏꯜꯁꯀꯤ ꯀꯩꯒꯤ ꯀꯣꯃꯣꯠ ꯀꯩꯀꯥ ꯂꯣꯏ ꯁꯨꯔꯅꯤꯀꯣ꯫ ꯑꯗꯨꯒ ꯑꯩꯒꯤ ꯍꯟꯗꯛ ꯅꯧꯅ ꯑꯃꯨꯛ ꯑꯩꯈꯣꯏꯒꯤ ꯋꯥꯏꯄꯔ ꯃꯣꯞ ꯀꯩꯀꯥꯒꯤ ꯑꯥꯗꯒꯤ ꯀꯩꯅꯣ ꯇꯧꯔꯒ ꯕꯟꯗꯜꯗ ꯂꯧꯔꯒꯀꯣ, ꯑꯗꯨꯝ ꯗꯨꯀꯥꯟꯒꯤ ꯀꯩꯒꯤꯁꯨ ꯑꯗꯨꯝ ꯀꯩꯅꯣ ꯊꯥꯕ ꯍꯥꯏꯇꯥꯔꯦ꯫ ꯑꯗꯨꯝ ꯁꯣꯝ ꯅꯥꯀꯟꯗꯁꯨ ꯑꯗꯨꯝ ꯗꯤꯖꯥꯏꯟꯁꯦꯀꯣ, ꯈꯔ ꯀꯩꯅꯣ ꯇꯧꯕꯅꯦ, ꯂꯩꯕꯅꯦ꯫ ꯍꯣꯏ, ꯍꯣꯏ꯫ ꯃꯃꯥꯅꯦ ꯕꯕ꯭ꯂꯨꯒꯤ꯫ ꯋꯥꯏꯄꯔ ꯃꯣꯞꯁꯦ ꯑꯗꯨꯝ ꯂꯩꯁꯦ, ꯑꯗꯨꯝ ꯗꯨꯀꯥꯟꯒꯤ ꯍꯣꯜꯁꯦꯜ ꯊꯥꯕ ꯈꯣꯠꯄ꯫ ꯃꯌꯥꯝ ꯍꯣꯜꯁꯦꯜ ꯄꯥꯝꯕꯤꯔꯒꯁꯨꯀꯣ, ꯍꯣꯜꯁꯦꯜ ꯄ꯭ꯔꯥꯏꯁꯇ ꯂꯣꯏꯅ ꯋꯥꯏꯄꯔ ꯃꯣꯞ ꯅꯨꯡ ꯂꯣꯏ ꯐꯪꯅꯤꯀꯣ ꯃꯌꯥꯝ꯫ ꯑꯗꯨꯝ ꯕꯜꯛ ꯀ꯭ꯋꯥꯂꯤꯇꯤꯗꯀꯣ, ꯀ꯭ꯋꯥꯟꯇꯤꯇꯤꯗ ꯑꯗꯨꯝ ꯂꯣꯏꯅꯃꯛ꯫ ꯃꯌꯥꯝ ꯂꯩꯔꯤꯕ ꯃꯐꯝꯁꯦ ꯉꯁꯥꯏꯁꯨ ꯍꯥꯏꯖꯕ ICICI ꯕꯦꯡꯛꯀꯤ ꯍꯦꯛ ꯎꯔꯤꯄꯣꯛ ꯀꯥꯡꯆꯨꯞ ꯔꯣꯗ ꯑꯣꯚꯔꯕ꯭ꯔꯤꯖ ꯍꯦꯛ ꯂꯥꯟꯊꯔꯛꯄꯒꯀꯣ, ICICI ꯕꯦꯡꯛꯀꯤ ꯌꯥꯝ ꯂꯥꯏꯅꯕ ꯑꯣꯄꯣꯖꯤꯠꯇ ꯂꯩꯔꯦ꯫ ꯃꯌꯥꯝ, ꯏꯝꯐꯥꯜꯗ ꯗꯨꯀꯥꯟ ꯃꯌꯥꯝ ꯑꯃ, ꯃꯌꯥꯡꯒꯤ ꯗꯨꯀꯥꯟ ꯍꯥꯏꯇꯥꯔꯦ, ꯃꯌꯥꯝ ꯑꯃ ꯍꯧꯖꯤꯛꯇꯤ ꯏꯔꯝꯗꯝꯁꯤꯒꯤ ꯏꯟꯇꯔꯄ꯭ꯔꯤꯅꯔꯁꯤꯡ ꯃꯆꯥ ꯃꯆꯥ ꯊꯣꯛꯂꯛꯏꯕꯁꯤꯡꯁꯤꯗ ꯁꯨꯝ ꯁꯞꯄꯣꯔꯠ ꯇꯧꯕꯤꯌꯨꯅ ꯃꯌꯥꯝꯅꯁꯨ, ꯃꯌꯥꯡꯅ ꯍꯥꯏꯇꯥꯔꯦ, ꯑꯇꯣꯞꯄ ꯅꯟ ꯃꯅꯤꯄꯨꯔꯤꯁꯤꯡꯅ ꯍꯥꯡꯉꯤꯕ ꯗꯨꯀꯥꯟꯅ ꯃꯃꯜ ꯀꯩꯁꯨ ꯇꯥꯕ ꯅꯠꯇꯦ, ꯑꯃ ꯇꯧꯕ ꯅꯠꯇꯦ, ꯀ꯭ꯋꯥꯂꯤꯇꯤ ꯃꯣꯏꯅ ꯄꯨꯁꯤꯜꯂꯛꯏꯕ ꯄꯣꯠꯇꯨꯒ ꯑꯩꯈꯣꯏ ꯏꯔꯝꯗꯝ ꯑꯩꯈꯣꯏꯒꯤ ꯏꯔꯩꯆꯥꯁꯤꯡꯁꯤꯅ ꯍꯣꯠꯅꯖꯔꯒ ꯀꯟꯅ ꯊꯤꯖ ꯍꯨꯝꯖꯗꯅ ꯅꯧꯅ ꯍꯥꯡꯗꯣꯛꯏꯕ ꯁꯨꯝꯕ ꯍꯥꯏꯇꯥꯔꯦ, ꯑꯩꯈꯣꯏꯒꯤ ꯍꯥꯟꯅ ꯃꯌꯥꯡꯁꯤꯡ ꯍꯥꯏꯕ ꯇꯥꯔꯦ, ꯑꯩꯈꯣꯏꯒꯤ ꯃꯅꯤꯄꯨꯔꯒꯤ ꯋꯥꯍꯩꯗꯅ ꯅꯟ ꯃꯅꯤꯄꯨꯔꯤꯁꯤꯡꯅ ꯇꯧꯔꯝꯕ ꯊꯕꯛꯁꯤꯡꯗꯣ ꯑꯩꯈꯣꯏꯅ ꯔꯤꯄ꯭ꯂꯦꯁ ꯇꯧꯔꯛꯄꯒꯤ ꯃꯃꯤꯗꯨꯅꯤ꯫ ꯃꯌꯥꯝꯅꯁꯨ ꯊꯣꯛꯂꯛꯏꯕ ꯏꯟꯇꯔꯄ꯭ꯔꯤꯅꯔꯁꯤꯡꯁꯤ ꯁꯞꯄꯣꯔꯠ ꯇꯧꯕꯤꯔꯦ ꯍꯥꯏꯔꯒ ꯁꯨꯝ ꯅꯣꯡꯃ ꯑꯗꯨꯝ ꯀꯣꯏꯊꯣꯛꯄꯤꯔꯣ ꯃꯌꯥꯝ꯫ ꯃꯃꯜ ꯍꯪꯕ ꯈꯪꯗꯦ, ꯀꯩ ꯀꯩ ꯄ꯭ꯔꯗꯛ ꯂꯩꯕ ꯈꯪꯗꯦ꯫ ꯅꯪꯅ ꯑꯩꯒꯤ ꯑꯃ ꯄꯤꯕ ꯀꯣꯃꯣꯠꯇꯣ ꯁꯤ ꯗꯤꯖꯥꯏꯟꯁꯤꯔꯥ? ꯁꯤꯒꯤ ꯗꯤꯖꯥꯏꯟꯁꯦ ꯋꯥꯟ ꯄꯤꯁ ꯀꯣꯃꯣꯠ꯫ ꯋꯥꯟ ꯄꯤꯁ ꯀꯣꯃꯣꯠꯅꯦꯕꯀꯣ꯫ ꯐ꯭ꯂꯁ ꯇꯧꯐꯝꯗꯤ ꯀꯃꯥꯏꯅ ꯇꯧꯕ ꯃꯥꯏꯗꯣ? ꯐ꯭ꯂꯁꯁꯦ? ꯑꯣ, ꯅꯠꯇꯦ, ꯅꯠꯇꯦ꯫ ꯁꯤꯁꯤꯅ ꯀꯩꯅꯣ, ꯐ꯭ꯂꯁ ꯌꯥꯎꯗꯕꯤꯗꯀꯣ꯫ ꯁꯤꯗ ꯂꯩꯔꯦ, ꯃꯦꯖꯤꯀꯥꯒꯤ꯫ ꯑꯣ, ꯁꯤꯁꯤꯅꯦꯕ ꯅꯪꯅ ꯑꯩꯒꯤ ꯄꯤꯕꯗꯨꯅ? ꯑꯣ꯫ ꯑꯩꯈꯣꯏ ꯌꯨꯝꯒꯤꯁꯨ ꯄꯥꯜꯂꯤꯅꯤꯀꯣ ꯁꯦ, ꯆꯞ ꯃꯥꯟꯅꯕ ꯃꯥ꯫ ꯌꯥꯝ ꯐꯩ ꯄ꯭ꯔꯗꯛꯁꯤꯡꯁꯦ꯫ ꯑꯩꯈꯣꯏ ꯁꯨꯝ ꯃꯤꯁꯇ꯭ꯔꯤꯅ ꯍꯥꯏꯕꯗ ꯃꯣꯏꯁꯨ ꯁꯨꯝ ꯃꯌꯥꯝ ꯁꯨꯔꯛꯄꯅꯤꯅ ꯊꯕꯛ ꯇꯧꯕꯗꯣ꯫ 16 ꯂꯤꯇꯔꯁ, 10 ꯂꯤꯇꯔꯁ꯫ ꯑꯗꯨꯒ ꯁꯤꯒꯤ ꯀꯩꯅꯣꯁꯦ, ꯅꯥꯝꯗꯨꯅ ꯃꯈꯥ ꯊꯣꯛꯄ꯫ ꯑꯁꯤ ꯋꯥꯔꯦꯟꯇꯤꯒꯨꯝꯕ ꯂꯩꯕ꯭ꯔꯥ? ꯃꯥꯒꯤ ꯃꯅꯨꯡꯒꯤ ꯐ꯭ꯂꯁꯀꯤ ꯃꯅꯨꯡꯒꯤ ꯀꯩꯅꯣ ꯃꯦꯀꯥꯅꯤꯖꯝꯁꯦ ꯁꯨꯝ ꯁꯤꯗꯤ ꯕ꯭ꯔꯦꯀꯦꯕꯜ ꯐ꯭ꯔꯦꯖꯥꯏꯜꯅꯤꯅꯕꯨꯗꯤ ꯂꯩꯔꯝꯃꯔꯣꯏ꯫ ꯑꯗꯨꯒ ꯃꯅꯨꯡꯒꯤ ꯁꯨꯝ ꯄ꯭ꯂꯥꯁꯇꯤꯛꯀꯨꯝꯕ ꯌꯥꯔꯛꯇꯕ ꯃꯅꯨꯡꯒꯤ ꯄꯝꯁꯦ꯫ ꯄꯝꯁꯦ ꯑꯗꯨꯝ ꯀꯩꯅꯣ ꯇꯧꯋꯦ꯫ ꯁꯦꯝꯕ ꯌꯥꯕ꯭ꯔꯥ ꯈꯔ? ꯑꯗꯨꯝ ꯁꯦꯝꯕ ꯌꯥꯏ ꯑꯗꯨꯒꯤꯗꯤ꯫ ꯍꯥꯞꯄꯛꯈꯤꯅꯤ, ꯁ꯭ꯀ꯭ꯔꯨ ꯍꯥꯞꯄꯛꯈꯤꯅꯤ꯫ ꯃꯥꯁꯦ ꯅꯪꯅꯕ ꯉꯁꯤꯒꯤ ꯂꯤꯁꯤꯄꯤꯌꯥ ꯍꯌꯦꯡ ꯆꯠꯇꯣꯔꯦ ꯍꯥꯏꯁꯤꯅ ꯁꯨꯝ ꯍꯣꯕꯦ ꯍꯣꯕꯦ ꯇꯧꯔꯦ꯫ ꯑꯗꯨ ꯁꯨꯝ ꯍꯥꯏꯇꯥꯔꯦ, ꯂꯤꯁꯤꯄꯤꯌꯥꯁꯨ ꯃꯥ ꯅꯨꯡꯁꯤꯖꯕ ꯍꯥꯏꯇꯥꯔꯦ, ꯃꯆꯟ ꯑꯣꯏꯅ꯫ ꯏꯅꯥꯎꯁꯦ ꯑꯩꯈꯣꯏꯒꯤ ꯍꯟꯗꯛꯀꯤ ꯂꯥꯟꯁꯤꯗꯁꯨ ꯌꯥꯝ ꯁꯔꯨꯛ ꯌꯥꯕꯤꯕꯅꯦ꯫ ꯃꯌꯥꯝ ꯗꯤꯃꯥꯟꯗꯤ ꯂꯥꯛꯄꯤꯅꯨꯀꯣ, ꯍꯥꯡꯗꯦ ꯉꯥꯏꯔꯤ ꯗꯨꯀꯥꯟꯁꯦ꯫ ꯁꯦꯡꯅ ꯑꯗꯨꯝ ꯍꯥꯏꯔꯒꯦ, ꯗꯨꯀꯥꯟ ꯑꯝꯇ ꯍꯥꯡ ꯉꯝꯗ꯭ꯔꯦ ꯏꯝꯐꯥꯜꯗ꯫ ꯂꯣꯏ ꯂꯣꯜꯂꯦ꯫ ꯗꯨꯀꯥꯟ ꯑꯃ ꯁꯪꯒꯥꯕ ꯎ ꯌꯥꯗ꯭ꯔꯦ꯫ ꯅꯣꯡꯉꯥꯟꯕꯒ ꯆꯦ ꯊꯥꯖꯤꯜꯂꯛꯄ ꯃꯌꯥꯝꯁꯦ ꯄꯨ ꯊꯥꯡ ꯉꯝꯅꯗ꯭ꯔꯦ꯫ ꯃꯌꯥꯝ ꯏꯟꯇꯔꯄ꯭ꯔꯤꯅꯔꯁꯤꯡꯁꯦ ꯈꯤꯇꯪ ꯆꯥꯎꯈꯠꯅꯕ ꯍꯣꯠꯅꯁꯦ꯫ ꯑꯩꯈꯣꯏꯅ ꯇꯧꯔꯤꯁꯤꯁꯨ ꯄꯩꯁꯥ ꯅꯨꯡꯁꯥ ꯑꯝꯇ ꯂꯧꯕ ꯅꯠꯇꯦ꯫ ꯃꯌꯥꯝꯁꯦ ꯃꯣꯏꯗꯪ ꯆꯥꯎꯈꯠꯆꯔꯗꯤ, ꯂꯤꯁꯤꯄꯤꯌꯥ ꯊꯣꯛꯂꯛꯄ ꯃꯇꯝꯁꯤꯗ ꯃꯣꯏꯒꯤ ꯔꯦꯁꯇꯨꯔꯦꯟ ꯈꯪꯗꯦ, ꯑꯩꯈꯣꯏꯅ ꯑꯃ ꯄ꯭ꯔꯣꯃꯣꯠ ꯇꯧꯕꯤꯔꯤꯁꯤꯡꯁꯦ ꯐ꯭ꯔꯤꯗ ꯉꯥꯛꯇꯅꯤ꯫ ꯀꯩꯒꯤꯅꯣ ꯍꯥꯏꯕ ꯃꯇꯝꯗ ꯑꯩꯈꯣꯏ ꯃꯁꯦꯟ ꯁꯞꯄꯣꯔꯠ ꯇꯧꯅꯒꯅꯤ ꯍꯥꯏꯕ ꯋꯥꯈꯜ, ꯍꯤꯡꯃꯤꯟꯅꯁꯦ ꯍꯥꯏꯕ ꯋꯥꯈꯜꯗꯨꯗ ꯇꯧꯖꯕꯅꯤ꯫ ꯑꯗꯨꯅ ꯃꯌꯥꯝ ꯋꯥꯔꯧꯕꯤꯕ ꯌꯥꯗꯦ꯫ ꯑꯩꯈꯣꯏꯒꯤ ꯏꯅꯥꯎꯁꯤꯁꯨ ꯍꯟꯗꯛꯀꯤ ꯂꯥꯟꯁꯦ ꯑꯆꯧꯕ ꯊꯧꯗꯥꯡ ꯁꯔꯨꯛ ꯌꯥꯔꯤꯕꯅꯤ꯫ ꯑꯗꯨꯅ ꯃꯌꯥꯝꯁꯨ ꯂꯥꯛꯄꯤꯗꯨꯅ ꯁꯔꯨꯛ ꯌꯥꯕꯤꯌꯨ꯫ ꯑꯩ ꯂꯤꯁꯤꯄꯤꯌꯥꯁꯨ ꯋꯥꯍꯩ ꯈꯔ ꯍꯪꯒꯦ꯫ ꯂꯤꯁꯤꯄꯤꯌꯥ, ꯀꯩ ꯐꯥꯎꯒꯦ ꯅꯪ ꯁꯤ ꯂꯥꯛꯄꯁꯦ? ꯌꯥꯝ ꯅꯨꯡꯉꯥꯏꯕ ꯐꯥꯎꯋꯦ꯫ ꯑꯩꯒꯤꯁꯦ ꯗꯗꯥꯁꯦ ꯑꯩꯈꯣꯏ ꯑꯣꯖꯥ ꯇꯣꯟꯗꯣꯟ ꯁꯅꯥ ꯌꯨꯝ ꯁꯥꯕꯗꯣ ꯃꯥꯏ ꯇꯥꯏꯜꯁ ꯇꯧꯕꯅꯦꯀꯣ꯫ ꯁ꯭ꯄꯣꯟꯁꯔ ꯇꯧꯕꯤ꯫ ꯑꯗꯨꯃꯥꯏꯅ ꯃꯥꯅ ꯁ꯭ꯄꯣꯟꯁꯔ ꯇꯧꯕꯤ, ꯑꯗꯨꯝ ꯃꯇꯦꯡ ꯄꯥꯡꯕꯤꯀꯣ, ꯄꯩꯁꯥꯒ ꯇꯥꯗꯅ ꯇꯧꯕꯤ ꯈꯔ꯫ ꯑꯗꯨꯗꯣ ꯌꯥꯝ ꯍꯦꯄꯤ ꯑꯣꯏ, ꯍꯔꯥꯎꯏ, ꯌꯥꯝ ꯊꯦꯡꯛꯐꯨꯜ ꯑꯣꯏ ꯑꯩꯒꯤ ꯁꯥꯏꯠꯇꯒꯤ꯫ ꯑꯗꯨꯃꯥꯏꯅꯁꯨ ꯑꯩꯅ ꯁꯨꯝ ꯂꯥꯛꯑꯀꯥꯟꯗꯅꯦ, ꯃꯥꯏꯁꯨ ꯀꯩ ꯍꯥꯏꯇꯥꯔꯦ, ꯀꯃꯥꯏꯅ ꯍꯥꯏꯅꯤ, ꯗꯥꯎ ꯌꯥꯔꯦ꯫ ꯀꯁꯇꯃꯔ ꯃꯌꯥꯝ ꯂꯥꯛꯑꯦꯅ꯫ ꯑꯗꯨꯗꯨꯁꯨ ꯑꯩ ꯌꯥꯝ ꯍꯔꯥꯎꯏꯀꯣ, ꯁꯨꯃꯥꯏꯅꯒ ꯇꯧꯕꯁꯦ꯫ ꯑꯩꯈꯣꯏ ꯎꯅꯔꯀꯥꯟꯗ꯫ ꯑꯗꯨꯃꯥꯏꯅꯁꯨ ꯗꯗꯥꯅꯁꯨ ꯑꯩꯈꯣꯏꯅ ꯉꯁꯤ ꯁꯤꯗ ꯂꯩꯔꯤꯁꯦ, ꯑꯩ ꯍꯌꯦꯡꯅꯤꯀꯣ ꯗꯦꯜꯂꯤ ꯊꯣꯛꯇꯣꯏꯁꯦ꯫ ꯑꯗꯨ ꯇꯧꯗ꯭ꯔꯤꯀꯥꯟꯗ ꯃꯥꯏ 1 ꯗꯦ ꯕꯤꯐꯣꯔ ꯑꯩ ꯁꯨꯝ, ꯀꯃꯥꯏꯅ ꯍꯥꯏꯇꯥꯔꯦ, ꯃꯥꯒꯤ ꯐꯣꯔꯊ ꯑꯦꯅꯤꯚꯔꯁꯔꯤ, ꯃꯥꯒꯤ ꯕ꯭ꯔꯥꯟ, ꯃꯥꯏ ꯀꯝꯄꯅꯤꯒꯤꯗꯃꯛꯇ ꯑꯩꯅꯁꯨ ꯔꯤꯕꯟꯒꯨꯝꯕ, ꯔꯤꯕꯟ ꯅꯠꯇꯦ, ꯅꯠꯇꯦ, ꯁꯨꯝ ꯕꯦꯁ ꯋꯤꯁꯦꯁ꯫ ꯁꯨꯝ ꯃꯥꯒꯤ ꯕꯦꯁ ꯋꯤꯁꯦꯁ ꯍꯥꯏꯇꯥꯔꯦ, ꯏꯅꯣꯒ꯭ꯔꯦꯁꯟꯒꯨꯝꯕ ꯍꯥꯏꯇꯥꯔꯦꯀꯣ, ꯑꯗꯨꯒꯨꯝꯕ ꯇꯧꯗꯣꯏꯅꯦ ꯉꯁꯤ꯫ ꯋꯤꯁ ꯄꯤꯕ ꯂꯥꯛꯄꯅꯦꯕ꯫ ꯍꯣꯏ, ꯋꯤꯁ ꯄꯤꯕ ꯂꯥꯛꯄꯅꯦ꯫ ꯑꯃꯨꯛ ꯍꯦꯟꯅ ꯁꯛꯁꯦꯁ ꯑꯣꯏꯕ꯫ ꯁꯛꯁꯦꯁ ꯑꯣꯏꯅꯕ, ꯄꯩꯁꯥ ꯃꯌꯥꯝ ꯂꯥꯛꯅꯕ, ꯀꯁꯇꯃꯔ ꯃꯌꯥꯝ ꯂꯥꯛꯅꯕ, ꯁꯤꯗꯒꯤ ꯍꯦꯟꯅꯁꯨ ꯃꯥꯏ ꯆꯥꯎꯈꯠꯄ ꯃꯥꯒꯤ꯫ ꯑꯩ ꯁꯥꯏꯠꯇꯒꯤꯁꯨ ꯁꯞꯄꯣꯔꯠ ꯇꯧꯕꯗꯣ꯫ ꯑꯗꯨꯒꯤ꯫ ꯃꯌꯥꯝꯁꯨ ꯂꯥꯛꯄꯤꯌꯨ, ꯑꯝꯇ ꯍꯥꯏꯔꯨꯗꯅ꯫ ꯃꯌꯥꯝꯁꯨ ꯂꯥꯛꯄꯤꯌꯨ꯫ ꯍꯨꯏꯁꯨ ꯍꯥꯏꯗꯨꯅꯤ, ꯃꯣꯏꯒꯤ ꯍꯨꯏꯅ ꯁꯤꯁꯦ ꯑꯩꯒꯤ ꯑꯣꯏꯔꯕꯅꯦ꯫ ꯅꯠꯇ꯭ꯔꯣ? ꯑꯗꯣ ꯃꯣꯏ ꯍꯨꯏꯁꯨ ꯍꯥꯏꯔꯦꯀꯣ꯫ ꯑꯗꯨ ꯃꯌꯥꯝ ꯂꯥꯛꯄꯤꯌꯨ, ꯅꯠꯇ꯭ꯔꯣ? ꯑꯩꯈꯣꯏ ꯗꯗꯥꯒꯤ ꯇꯥꯏꯜꯁꯇ ꯀꯣꯟꯇꯦꯛ ꯇꯧꯔꯒ꯫ ꯑꯗꯨꯝ ꯂꯣꯏ ꯕꯥꯠꯔꯨꯝ ꯑꯥꯏꯇꯦꯝ ꯂꯣꯏ ꯂꯣꯏ꯫ ꯕꯥꯠꯔꯨꯝ ꯑꯥꯏꯇꯦꯝꯁ ꯂꯣꯏ ꯌꯥꯎꯔꯦ, ꯇꯥꯏꯜꯁ ꯑꯣꯏꯔꯣ, ꯂꯣꯏ ꯑꯐꯕ ꯀ꯭ꯋꯥꯂꯤꯇꯤ ꯉꯥꯛꯇꯅꯦ꯫ ꯑꯩꯈꯣꯏꯒꯤ ꯂꯣꯏ ꯄ꯭ꯔꯥꯏꯁ ꯅꯨꯡꯗꯨꯁꯨ ꯑꯗꯨꯃꯥꯏꯅ ꯀꯣꯟꯇꯦꯛ ꯇꯧꯕꯤꯅꯔꯒ ꯇꯧꯔꯣ, ꯌꯦꯡꯉꯣ, ꯃꯌꯥꯝ ꯄꯥꯝꯕ ꯖꯒꯥꯗ ꯑꯗꯨꯝ ꯂꯧꯕ ꯌꯥꯔꯗꯤ ꯑꯗꯨꯝ ꯂꯧ, ꯅꯠꯇ꯭ꯔꯣ? ꯅꯣꯏ ꯁꯤ ꯁꯨꯝ, ꯑꯩꯈꯣꯏ ꯕꯥꯠꯔꯨꯝꯒꯤ ꯆꯪꯗ꯭ꯔꯁꯨ ꯃꯌꯥꯝ ꯕꯥꯠꯔꯨꯝꯒꯤ ꯆꯪꯗ꯭ꯔꯗꯤ ꯇꯥꯏꯜꯁꯇꯅꯤ, ꯅꯠꯇ꯭ꯔꯣ? ꯑꯗꯒꯤ ꯕꯦꯁꯤꯟꯒꯨꯝꯕ, ꯇꯣꯏꯂꯦꯠ ꯀꯣꯃꯣꯗ꯫ ꯕꯦꯁꯤꯟꯒꯨꯝꯕꯁꯨ ꯑꯗꯨꯒꯨꯝꯕꯗꯣ ꯕꯥꯠꯔꯨꯝ ꯑꯥꯏꯇꯦꯝꯁꯤꯡꯁꯨ ꯂꯣꯏ ꯌꯥꯎꯔꯦ꯫ ꯂꯣꯏ ꯐꯪꯉꯦ꯫ ꯑꯗꯨꯃꯥꯏꯅ ꯑꯩꯁꯨ ꯃꯥꯏ ꯀꯣꯟꯇꯦꯛ ꯏꯟꯐꯣꯁꯨ ꯂꯣꯏ ꯍꯥꯞꯄꯤꯔꯛꯀꯦ꯫ ꯃꯌꯥꯝ ꯐꯣꯟ ꯅꯝꯕꯔꯁꯤ ꯂꯩꯔꯦ ꯃꯌꯥꯝ꯫ ꯎꯔꯤꯄꯣꯛꯀꯤ ꯍꯦꯛ ICICI bank, ꯑꯗꯨꯒꯤ ꯍꯦꯛ ꯑꯣꯄꯣꯖꯤꯠꯇꯅꯤ꯫ ꯃꯥꯏ ꯐꯦꯁꯕꯨꯛꯇꯁꯨꯀꯣ, ꯑꯗꯨꯝ ꯀꯩꯅꯣ, ꯑꯦꯝ ꯁꯦꯅꯤꯇꯔꯤ ꯅ ꯍꯥꯡꯉꯕꯅꯦ꯫ ꯃꯌꯥꯝ ꯐꯣꯂꯣ ꯇꯧꯕꯤꯔꯣ, ꯑꯦꯝ ꯁꯦꯅꯤ꯫ ꯅꯧꯅ ꯍꯥꯡꯖꯕꯅꯦ꯫ ꯃꯌꯥꯝꯁꯨ ꯐꯣꯂꯣ ꯇꯧꯁꯤꯟꯕꯤꯔꯣ꯫ ꯑꯗꯨꯝ ꯂꯥꯏꯛ ꯑꯦꯟ ꯁꯤꯌꯔ ꯇꯧꯕꯤꯔꯣ꯫ ꯑꯗꯨꯝ ꯑꯅꯧ ꯑꯅꯧꯕ ꯑꯞꯗꯦꯠ ꯇꯧꯖꯔꯛꯀꯦ ꯃꯌꯥꯝꯒꯤꯗꯃꯛꯇ꯫ ꯌꯥꯝꯅꯁꯨ ꯄꯨꯛꯆꯦꯜ ꯆꯥꯎꯕ ꯏꯅꯥꯎꯅꯦ ꯍꯥꯏꯕ ꯇꯥꯔꯦ ꯕꯕ꯭ꯂꯨꯁꯦ꯫ ꯑꯗꯣ ꯃꯌꯥꯝꯅꯁꯨ ꯁꯞꯄꯣꯔꯠ ꯇꯧꯕꯤꯌꯨ꯫ ꯑꯩꯈꯣꯏ ꯂꯩꯕꯥꯛꯀꯤꯅꯤ ꯍꯥꯏꯕꯗ ꯍꯥꯟꯅ ꯃꯥꯡꯖꯤꯟ ꯊꯥ ꯊꯣꯛꯂꯛꯄ ꯏꯅꯥꯎꯅꯦ꯫ ꯁꯤꯕ ꯀꯤꯗꯕ ꯍꯥꯏꯕ ꯇꯥꯔꯦ ꯏꯔꯝꯗꯝꯁꯤꯒꯤꯗꯃꯛꯇ꯫ ꯑꯗꯣ ꯃꯌꯥꯝꯁꯨ ꯁꯞꯄꯣꯔꯠ ꯇꯧꯕꯤꯌꯨ꯫ ꯍꯤꯡꯗꯕ ꯌꯥꯗꯕꯅꯤꯅ, ꯆꯥꯗꯕ ꯌꯥꯗꯕꯅꯤꯅ, ꯀꯨꯏꯅ ꯁꯨꯝ ꯂꯥꯟ ꯇꯧ ꯂꯩꯕꯗꯤ ꯌꯥꯗꯕꯅꯤꯅ, ꯃꯥꯁꯨ ꯍꯤꯡꯅꯕ ꯎꯄꯥꯏ ꯊꯤꯔꯛꯄꯗ ꯗꯨꯀꯥꯟꯁꯤ ꯁꯨꯝ ꯆꯔꯥ ꯍꯦꯟꯗꯅꯕ ꯍꯥꯏꯕ ꯇꯥꯔꯦ꯫ ꯃꯥꯁꯨ ꯃꯥꯒꯤ ꯕ꯭ꯔꯦꯗꯇꯣ ꯑꯔꯟ ꯇꯧꯅꯕ ꯊꯣꯛꯆꯔꯛꯄꯅꯤ꯫ ꯄꯥꯈꯪꯅꯤ ꯍꯥꯏꯕ ꯇꯥꯔꯦ꯫ ꯃꯥꯁꯨ ꯑꯉꯥꯡꯅꯤ, ꯌꯥꯝ ꯆꯍꯤ ꯌꯥꯎꯕ ꯅꯠꯇꯦ꯫ ꯑꯗꯨ ꯃꯌꯥꯝ ꯁꯞꯄꯣꯔꯠ ꯇꯧꯕꯤꯌꯨ꯫ ꯑꯗꯨꯒ ꯑꯩꯈꯣꯏ ꯄꯨꯟꯅ ꯑꯩꯈꯣꯏ ꯏꯔꯝꯗꯝꯁꯦ ꯆꯥꯎꯈꯠꯄ, ꯑꯩꯈꯣꯏꯅ ꯃꯤꯔꯝꯅ ꯇꯞꯅ ꯇꯞꯅ ꯂꯧꯁꯤꯟꯈꯤꯕ ꯑꯩꯈꯣꯏꯒꯤ ꯍꯥꯏꯇꯥꯔꯦ, ꯗꯣꯃꯤꯅꯦꯠ ꯇꯧꯔꯤꯕ ꯏꯀꯣꯅꯣꯃꯤꯁꯦ ꯑꯩꯈꯣꯏꯅ ꯑꯃꯨꯛ ꯀꯟꯕ ꯉꯝꯕ꯭ꯔꯥ? ꯑꯗꯣ ꯑꯩꯈꯣꯏ ꯄꯨꯟꯅ ꯌꯦꯡꯃꯤꯟꯅꯁꯦ ꯃꯌꯥꯝ꯫ ꯊꯥꯒꯠꯆꯔꯤ ꯃꯌꯥꯝ꯫